ꯍꯥ?" ꯊꯧꯕꯒꯤ ꯃꯈꯨꯠꯇꯒꯤ ꯐꯣꯟ ꯇꯥꯈꯤꯕ ꯈꯪꯍꯧꯗꯦ꯫ "ꯄꯄꯥ!" ꯀꯨꯏꯔꯕꯒꯤ ꯃꯇꯨꯡꯗ ꯃꯄꯥꯕꯨ ꯀꯧꯖꯔꯛꯄꯅꯤ꯫ ꯃꯇꯧꯗꯨꯗ ꯇꯣꯃꯥꯜ ꯆꯪꯁꯤꯜꯂꯛꯏ꯫ "ꯊꯧꯕ, ꯀꯩꯗꯧꯔꯦ? ꯍꯥ?" "ꯄꯄꯥꯗꯣ, ꯄꯄꯥꯗꯣ꯫" "ꯀꯔꯤ? ꯄꯄꯥ?" "ꯄꯄꯥꯗꯣ ꯁꯛ ꯈꯪꯗꯕ ꯃꯤꯑꯣꯏꯅ ꯑꯦꯇꯦꯛ ꯇꯧꯔꯝꯃꯦ ꯍꯥꯏꯌꯦ꯫ ꯍꯧꯖꯤꯛ ꯐꯤꯕꯝ ꯈꯔ ꯂꯨꯅ ꯂꯩ ꯍꯥꯏ꯫ ꯕꯕꯥ, ꯄꯄꯥꯗꯣ꯫" "ꯁꯥꯌꯦꯄꯣ, ꯊꯧꯕ, ꯂꯥꯛꯑꯣ, ꯍꯣꯁꯄꯤꯇꯥꯜ ꯆꯠꯁꯤ꯫" ꯊꯨꯅꯃꯛ ꯍꯣꯁꯄꯤꯇꯥꯜ ꯇꯝꯅ ꯂꯥꯛꯂꯤ꯫ ꯐꯅ ꯀꯨꯏꯕꯧ ꯔꯥꯖꯦꯟ ꯃꯅꯨꯡꯗꯒꯤ ꯊꯣꯛꯂꯛꯇꯦ꯫ ꯊꯧꯕ ꯐꯝꯃꯤ ꯐꯝꯉꯝꯗ, ꯆꯠꯂꯤ ꯆꯠꯉꯝꯗ ꯇꯧꯗꯨꯅ ꯂꯩ꯫ "ꯏꯌꯥꯝꯕ, ꯑꯩꯈꯣꯏꯕꯨ ꯅꯨꯡꯁꯤꯕꯤꯔꯤꯗꯣ ꯏꯅꯥꯛꯇ ꯂꯩꯔꯗꯤ ꯈꯪꯕꯤꯗꯦ꯫ ꯑꯗꯨꯕꯨ ꯏꯅꯥꯛꯇꯒꯤ ꯂꯥꯞꯂꯕ ꯀꯥꯟꯗꯗ ꯃꯣꯏꯒꯤ ꯃꯒꯨꯟ ꯈꯪꯂꯛꯀꯅꯤ꯫ ꯇꯁꯦꯡꯅ ꯑꯩꯈꯣꯏꯅ ꯉꯁꯤ ꯐꯥꯎꯕ ꯀꯔꯤ ꯇꯧꯕ ꯉꯝꯈꯤꯒꯦ? ꯍꯧꯖꯤꯛ ꯑꯩꯈꯣꯏꯅ ꯑꯣꯏꯔꯤꯕ ꯐꯤꯕꯝꯁꯦ ꯃꯈꯣꯏꯅ ꯊꯣꯛꯍꯟꯕ ꯉꯥꯛꯇꯅꯤ꯫ ꯑꯩꯈꯣꯏꯅꯗꯤ ꯉꯁꯤ ꯐꯥꯎꯕ ꯀꯔꯤ ꯇꯧꯈ꯭ꯔꯕꯒꯦ?" ꯂꯩꯁꯥꯒꯤ ꯋꯥꯍꯩ ꯅꯤꯡꯁꯤꯡꯖ ꯃꯃꯤꯠ ꯎꯏꯁꯤꯟꯗꯨꯅ ꯈꯥꯡꯉꯤ꯫ "ꯏꯌꯥꯝꯕ, ꯄꯥꯕꯨꯡꯁꯨ ꯏꯌꯥꯝꯕꯒꯤ ꯃꯤꯅꯨꯡꯁꯤ ꯏꯈꯧ ꯂꯥꯡꯖꯔꯝꯒꯅꯤ꯫ ꯄꯥꯕꯨꯡꯅ ꯂꯩꯈꯤꯗ꯭ꯔꯕ ꯃꯇꯨꯡ ꯃꯤꯅꯨꯡꯁꯤ ꯄꯣꯛꯂꯛꯄꯗꯨꯗꯤ ꯃꯗꯨꯒꯤ ꯆꯟꯅꯐꯝ ꯀꯔꯤꯅꯣ? ꯄꯥꯕꯨꯡꯅ ꯍꯤꯡꯂꯤꯉꯩ ꯑꯃꯨꯛꯇꯪ ꯅꯨꯡꯁꯤꯅ ꯄꯄꯥ ꯀꯧꯕꯤꯌꯨ, ꯄꯨꯝꯅꯃꯛ ꯀꯥꯎꯅꯔꯛꯀꯅꯤꯌꯦ꯫" "ꯄꯄꯥ!" ꯅꯨꯡꯁꯤꯅ ꯀꯧꯖ ꯃꯄꯤ ꯁꯤꯟꯊꯔꯤ꯫ "ꯅꯥꯎ, ꯀꯩꯒꯤꯅꯣ ꯉꯁꯤ ꯅꯪꯅ ꯏꯅꯥꯛꯇ ꯂꯩꯔꯝꯗ꯭ꯔꯤꯕ? ꯍꯥ? ꯉꯁꯤꯗꯤ ꯅꯪꯒꯤ ꯋꯥꯍꯩ ꯀꯌꯥ ꯅꯥꯀꯣꯡꯁꯤꯗ ꯅꯤꯜꯂꯔꯦ꯫" ꯉꯥꯏꯍꯥꯛꯀꯤ ꯃꯇꯨꯡ ꯅꯔꯁ ꯑꯃ ꯊꯣꯛꯂꯛꯇꯨꯅ, "ꯄꯥꯕꯨꯡꯒꯤ ꯑꯊꯨꯕ ꯃꯇꯝꯗ ꯕ꯭ꯂꯗ ꯈꯔ ꯊꯧꯔꯥꯡ ꯇꯧꯕꯤꯌꯨ꯫" ꯊꯧꯕ ꯐꯨꯛ ꯍꯧꯒꯠꯂꯤ꯫ "ꯁꯤꯁꯇꯔ, ꯑꯩꯒ ꯄꯄꯥꯒ ꯏ ꯃꯥꯟꯅꯕꯅꯤ꯫ ꯄꯄꯥꯒꯤ ꯑꯋꯥꯠꯄ ꯏ ꯈꯨꯗꯤꯡꯃꯛ ꯏꯐꯝꯗꯒꯤ ꯂꯧꯕꯤꯌꯨ꯫ ꯑꯣ, ꯇꯦꯁ ꯑꯃꯨꯛꯇ ꯁꯣꯝꯗ ꯂꯦꯡꯁꯤꯟꯕꯤꯁꯦ꯫" ꯅꯨꯃꯤꯗꯥꯡꯒꯤ ꯃꯇꯝ ꯑꯣꯏꯔꯛꯂꯕꯗ ꯊꯧꯕ ꯍꯦꯟꯅ ꯃꯤꯄꯥꯏꯔꯤ꯫ "ꯀꯔꯤꯒꯤꯅꯣ ꯄꯄꯥꯅ ꯍꯧꯖꯤꯛ ꯐꯥꯎꯕ ꯒ꯭ꯌꯥꯟ ꯂꯥꯛꯇ꯭ꯔꯤꯕ? ꯀꯩꯒꯤꯅꯣ? ꯃꯃꯥꯁꯨ ꯏꯐꯝꯗꯒꯤ ꯂꯥꯞꯅ ꯆꯠꯈ꯭ꯔꯦ꯫ ꯄꯄꯥ, ꯅꯪꯗꯤ ꯏꯅꯥꯛꯇꯒꯤ ꯂꯥꯞꯀꯦ ꯈꯟꯈꯤꯅꯨꯀꯣ꯫" ꯊꯧꯕꯅ ꯃꯄꯥꯒꯤꯗꯃꯛ ꯋꯥꯖꯕꯗꯨ ꯎꯔꯒ ꯇꯣꯃꯥꯜ ꯍꯔꯥꯎꯖꯔꯝꯃꯤ꯫ ꯉꯥꯏꯍꯥꯛꯀꯤ ꯃꯇꯨꯡꯗ ꯗꯣꯛꯇꯔ ꯊꯣꯛꯂꯛꯂꯕꯗ ꯊꯧꯕ ꯆꯦꯟꯁꯤꯟꯗꯨꯅ, "ꯗꯣꯛꯇꯔ, ꯄꯄꯥ ꯀꯔꯤꯁꯨ ꯇꯧꯗꯕ ꯅꯠꯇ꯭ꯔꯥ?" "ꯇꯧꯗ꯭ꯔꯦ꯫" ꯊꯧꯕ ꯅꯦꯅꯥ ꯇꯥꯅ ꯁꯣꯔ ꯍꯣꯟꯗꯣꯛꯏ꯫ ꯗꯣꯛꯇꯔꯅ, "ꯂꯥꯏꯕꯛ ꯐꯕꯗꯒꯤ ꯃꯔꯨꯗꯣ ꯈꯔ ꯂꯩꯊꯣꯛꯅ ꯄꯥꯜꯂꯝꯕꯅꯤ, ꯅꯠꯇ꯭ꯔꯕꯗꯤ ꯑꯩꯈꯣꯏ ꯄꯥꯕꯨꯡꯕꯨ ꯀꯟꯕ ꯉꯝꯂꯝꯃꯣꯏ꯫" ꯊꯧꯕꯗꯤ ꯃꯁꯥꯗꯣ ꯈꯣꯏꯔꯥꯡ ꯈꯣꯏꯁꯥꯎꯅꯅ ꯈꯥꯡꯉꯤ꯫ ꯗꯣꯛꯇꯔꯗꯨꯅ ꯊꯧꯕꯒꯤ ꯂꯦꯡꯖꯨꯝꯗ ꯄꯥꯏꯔꯛꯏ꯫ ꯃꯤꯌꯥꯝꯒꯤ ꯑꯐꯕ ꯃꯥꯡꯒꯣꯜꯅ ꯄꯥꯕꯨꯡꯕꯨ ꯈꯨꯗꯣꯡꯊꯤꯕ ꯀꯌꯥꯗꯒꯤ ꯉꯥꯛꯊꯣꯛꯄꯤꯕꯅꯤ꯫ ꯄꯥꯕꯨꯡꯅ ꯇꯧꯖꯈꯤꯕ ꯑꯐꯕ ꯐꯣꯜ ꯀꯌꯥꯗꯨꯅꯤ꯫ ꯉꯥꯏꯍꯥꯛ ꯂꯩꯔꯗꯤ ꯒ꯭ꯌꯥꯟ ꯇꯥꯔꯛꯄꯁꯨ ꯌꯥꯔꯦ꯫ Thank you, doctor. ꯄꯥꯕꯨꯡꯒꯤꯗꯃꯛꯇꯤ ꯀꯔꯤꯁꯨ ꯅꯠꯇꯦꯗ꯫ ꯗꯣꯛꯇꯔꯗꯨ ꯊꯣꯛꯈ꯭ꯔꯕꯗ ꯇꯣꯃꯥꯜ ꯆꯪꯂꯛꯇꯨꯅ, "ꯊꯧꯕꯥ, ꯉꯁꯤꯗꯤ ꯏꯆꯥꯒꯤ ꯃꯇꯧ ꯎꯔꯒ ꯇꯁꯦꯡꯅ ꯕꯕꯥꯒꯤ ꯊꯃꯣꯏ ꯄꯦꯜꯂꯤ꯫ ꯃꯗꯨꯅꯤꯗꯅ ꯏꯆꯥꯁꯤꯗꯤ꯫ ꯁꯤꯅꯤ ꯃꯄꯥ ꯃꯆꯥꯒꯤ ꯆꯦꯠꯂꯕ ꯃꯔꯤ ꯍꯥꯏꯕꯗꯣ꯫" "ꯕꯕꯥ, ꯀꯔꯝꯕ ꯃꯤꯑꯣꯏꯅꯅꯣ ꯇꯧꯔꯝꯂꯤꯕ? ꯀꯔꯤ ꯍꯥꯏꯅꯈꯤꯒꯦ?" "ꯈꯪꯕ ꯉꯝꯗ꯭ꯔꯤ, ꯑꯗꯨꯕꯨ ꯊꯤꯒꯠꯄꯗꯤ ꯂꯦꯞꯇꯦ꯫ ꯃꯈꯣꯏꯒꯤ ꯂꯤꯈꯨꯜ ꯑꯃꯠꯇ ꯂꯩꯍꯧꯗꯕꯁꯤꯗꯅꯤ ꯎꯄꯥꯏ ꯂꯩꯇ꯭ꯔꯤꯁꯦ꯫ ꯁꯦ, ꯐꯪꯅꯕ ꯊꯤꯅꯤ, ꯄꯥꯕꯨꯡ ꯃꯅꯥꯛꯇ ꯂꯩꯔꯝꯃꯨ꯫ ꯑꯩ ꯆꯦ ꯆꯥꯡ ꯂꯣꯏꯁꯤꯜꯂꯝꯒꯦ꯫" ꯔꯥꯖꯦꯟꯅ ꯂꯩꯔꯤꯕ ꯋꯥꯔꯗꯇꯨꯗ ꯆꯪꯂꯛꯇꯨꯅ ꯇꯨꯃꯤꯟ ꯂꯩ꯫ ꯉꯥꯏꯍꯥꯛꯀꯤ ꯃꯇꯨꯡ ꯔꯥꯖꯦꯟ ꯒ꯭ꯌꯥꯟ ꯂꯥꯛꯂꯗꯨꯅ ꯃꯃꯤꯠ ꯇꯞꯅ ꯄꯥꯡꯂꯛꯄ ꯃꯇꯝꯗꯗꯤ ꯊꯧꯕꯅ ꯃꯅꯥꯛꯇ ꯐꯝꯗꯨꯅ ꯂꯩꯔꯝꯕꯗꯨ ꯎꯕꯗ ꯃꯄꯤ ꯏꯔꯥ ꯆꯦꯟ ꯇꯝꯂꯞꯅ, "ꯊꯧꯕ꯫" ꯊꯧꯕ ꯐꯝꯂꯝꯕꯗꯒꯤ ꯐꯨꯛ ꯍꯧꯒꯠ ꯗꯣꯛꯇꯔ ꯀꯧꯒꯦ ꯇꯧꯔꯤꯉꯩ ꯈꯣꯟꯖꯦꯜ ꯅꯤꯛꯅ, "ꯊꯧꯕ, ꯄꯄꯥꯅ ꯃꯤꯠ ꯎꯏꯁꯤꯜꯂꯝꯗꯥꯏ ꯃꯇꯝꯗꯨꯗ ꯅꯪꯒꯤ ꯁꯛꯇꯝꯅꯤ ꯏꯃꯤꯠꯁꯤꯗ ꯎꯈꯤꯕ꯫ ꯑꯇꯩ ꯀꯔꯤꯁꯨ ꯎꯈꯤꯗꯦ꯫ ꯅꯪꯇꯅꯤ ꯑꯩꯅ ꯎꯈꯤꯕ꯫" ꯊꯧꯕ ꯃꯄꯥꯒꯤ ꯋꯥꯍꯩꯗꯨ ꯇꯥꯔꯒ ꯃꯄꯤ ꯏꯔꯥ ꯆꯦꯜꯂꯛꯈꯤ꯫ "ꯏꯆꯥꯕꯨ ꯎꯕ ꯐꯪꯗꯅ ꯇꯥꯏꯕꯪ ꯊꯥꯗꯣꯛꯂꯒꯅꯤ ꯈꯟꯈꯤꯌꯦ꯫" ꯊꯧꯕ ꯃꯄꯥꯕꯨ ꯆꯦꯠꯅ ꯀꯣꯟꯖꯅꯤꯡꯏ, ꯑꯗꯨꯕꯨ ꯀꯣꯟꯖꯕꯗꯤ ꯉꯝꯗ ꯃꯈꯨꯠ ꯇꯥꯁꯤꯟꯗꯨꯅ ꯈꯥꯡꯏ꯫ ꯇꯣꯃꯥꯜ ꯆꯪꯁꯤꯜꯂꯤ꯫ "ꯁꯥꯍꯦꯕ, ꯑꯩꯈꯣꯏꯗꯤ ꯃꯤꯍꯨꯟꯒ ꯑꯃꯠꯇ ꯁꯨꯅꯔꯨꯗ꯭ꯔꯦꯗꯅ, ꯃꯄꯨ ꯃꯥꯕꯨ ꯊꯥꯒꯠꯂꯤ꯫" "ꯇꯣꯃꯥꯜ, ꯑꯩ ꯁꯤꯗꯧꯕ ꯃꯇꯝ ꯋꯥꯠꯂꯤꯅꯦ, ꯏꯁꯨꯒꯤ ꯀꯨꯝꯍꯩ ꯌꯦꯡꯈꯤꯅꯤꯌꯦ꯫" ꯊꯧꯕ ꯇꯨꯃꯤꯟ ꯃꯄꯥꯟ ꯊꯣꯛꯈꯤ꯫ ꯇꯣꯃꯥꯜꯅ, "ꯁꯥꯍꯦꯕ, ꯉꯁꯤꯗꯤ ꯇꯁꯦꯡꯅ ꯊꯧꯕꯅ ꯁꯥꯍꯦꯕꯀꯤꯗꯃꯛ ꯋꯥꯖꯕ ꯆꯦꯟꯖꯕꯗꯨ ꯎꯔꯦ꯫ ꯁꯥꯍꯦꯕꯀꯤ ꯑꯆꯪꯕ ꯏ ꯃꯍꯥꯛꯅ ꯂꯣꯏꯅ ꯄꯤꯈꯤꯕꯅꯤ꯫ ꯇꯁꯦꯡꯅ ꯃꯥꯒꯤ ꯃꯥꯏꯊꯣꯡꯗ ꯁꯥꯍꯦꯕꯄꯨ ꯈꯟꯖꯕꯒꯤ ꯃꯃꯤ ꯆꯥꯎꯅ ꯎꯔꯦ꯫" "ꯍꯥ? ꯊꯧꯕꯅꯕꯣ?" "ꯃꯥꯅꯤ ꯁꯥꯍꯦꯕ꯫" "ꯉꯥꯏꯈꯣ, ꯃꯥꯗꯤ ꯃꯁꯥ ꯀꯔꯤꯁꯨ ꯇꯧꯗꯕ꯭ꯔꯥ?" "ꯇꯧꯗꯦ, ꯇꯦꯁ ꯇꯧꯗꯨꯅ ꯂꯧꯕꯅꯤ꯫" "ꯑꯩꯅ ꯍꯥꯏꯕꯗꯤ ꯃꯁꯥ ꯀꯔꯤꯁꯨ ꯇꯧꯗꯕ꯭ꯔꯥ ꯍꯪꯕꯅꯤ꯫ ꯃꯁꯥꯗꯣ ꯁꯣꯟꯅ ꯎꯏꯅꯦ꯫" "ꯀꯔꯤꯁꯨ ꯇꯧꯗꯤꯌꯦ ꯁꯥꯍꯦꯕ꯫" ꯅꯣꯡꯉꯥꯜꯂꯗꯨꯅ ꯔꯥꯖꯦꯟꯁꯨ ꯃꯌꯨꯝꯗ ꯄꯨꯊꯔꯛꯂꯤ꯫ ꯔꯥꯖꯦꯟ ꯐꯃꯨꯡꯗꯒꯤ ꯏꯁꯤꯡ ꯂꯥꯝꯗꯨꯅ ꯊꯛꯀꯦ ꯇꯧꯔꯤꯉꯩ ꯊꯧꯕ ꯆꯪꯂꯛꯇꯨꯅ ꯏꯁꯤꯡꯗꯨ ꯄꯤ꯫ ꯔꯥꯖꯦꯟ ꯏꯁꯤꯡ ꯊꯛꯂꯕ ꯃꯇꯨꯡ ꯒ꯭ꯂꯥꯁꯇꯨ ꯊꯧꯕꯅ ꯂꯧꯗꯨꯅ ꯊꯅꯝꯗꯨꯅ ꯊꯣꯛꯈꯤ꯫ "ꯊꯧꯕ꯫" ꯔꯥꯖꯦꯟ ꯃꯆꯥꯕꯨ ꯅꯨꯡꯁꯤꯅ ꯀꯧꯖꯩ꯫ "ꯏꯄꯥꯒꯤ ꯊꯧꯕ꯫" ꯄꯄꯥꯕꯨ ꯅꯪꯒꯤ ꯃꯤꯅꯨꯡꯁꯤ ꯑꯃꯠꯇ ꯐꯪꯗ ꯇꯥꯏꯕꯪ ꯊꯥꯗꯣꯛꯂꯣ ꯍꯥꯏꯕ꯭ꯔꯣ? ꯀꯌꯥꯝ ꯀꯨꯏꯅ ꯏꯄꯥꯕꯨ ꯋꯥꯔꯧꯈꯤꯒꯦ ꯍꯥꯏꯕꯅꯣ?" ꯊꯧꯕ ꯃꯄꯤ ꯏꯔꯥ ꯆꯦꯟꯗꯨꯅ ꯈꯥꯡꯖꯔꯤ ꯔꯥꯖꯦꯟꯅ꯫ "ꯉꯔꯥꯡ ꯑꯩꯅ ꯃꯤꯠꯁꯦ ꯎꯏꯁꯤꯜꯂꯝꯗꯥꯏ ꯎꯈꯤꯕ ꯏꯆꯥꯒꯤ ꯁꯛꯇꯝꯗꯨꯅ ꯑꯔꯣꯏꯕꯅꯦ ꯈꯟꯅ ꯑꯩ ꯁꯤꯕ ꯄꯥꯝꯈꯤꯗꯤꯌꯦ꯫" "ꯄꯄꯥ!" ꯅꯨꯡꯁꯤꯅ ꯀꯧꯖꯔꯝ ꯆꯪꯁꯤꯟꯗꯨꯅ ꯃꯄꯥꯕꯨ ꯆꯦꯠꯅ ꯀꯣꯟꯁꯤꯜꯂꯤ꯫ ꯔꯥꯖꯦꯟ ꯑꯉꯛꯄ ꯐꯪꯅ ꯍꯔꯥꯎꯖ ꯃꯆꯥꯕꯨ ꯀꯣꯟꯁꯤꯟꯖꯩ꯫ "ꯄꯄꯥꯒꯤ ꯊꯧꯕ!" ꯉꯥꯏꯍꯥꯛꯀꯤ ꯃꯇꯨꯡ ꯃꯄꯥꯒꯤ ꯃꯊꯥꯗꯒꯤ ꯊꯣꯛꯂꯛꯏ꯫ "ꯄꯄꯥ, ꯑꯩꯕꯨ ꯉꯥꯛꯄꯤꯌꯨ꯫ ꯑꯄꯪꯕ ꯅꯆꯥꯅ ꯈꯜꯂꯨꯕ ꯋꯥꯈꯜꯅ ꯑꯆꯨꯝꯕꯅꯤ ꯈꯜꯂꯨꯔꯦ꯫ ꯅꯆꯥꯕꯨ ꯉꯥꯛꯄꯤꯌꯨ ꯄꯄꯥ꯫" "ꯏꯆꯥ ꯂꯥꯟꯗꯤꯌꯦ꯫ ꯃꯇꯝ ꯆꯥꯅ ꯏꯆꯥꯕꯨ ꯁꯦꯟꯅꯖꯕ ꯉꯝꯂꯨꯗ꯭ꯔꯦ꯫ ꯏꯆꯥꯗꯤ ꯂꯥꯟꯗꯤꯌꯦ꯫" ꯃꯄꯥ ꯃꯆꯥꯒꯤ ꯃꯔꯤ ꯆꯦꯠꯁꯤꯟꯕꯗꯨ ꯎꯔꯒ ꯇꯣꯃꯥꯜ ꯊꯣꯛꯂꯛꯇꯨꯅ, "ꯂꯩꯁꯥ, ꯏꯆꯥꯗꯤ ꯌꯨꯝꯁꯤꯗꯒꯤ ꯂꯥꯞꯈ꯭ꯔꯦꯗꯣ꯫ ꯀꯅꯥꯅꯁꯨ ꯅꯪꯕꯨ ꯃꯁꯛ ꯈꯪꯕꯤꯗꯦꯗ꯫ ꯑꯗꯨꯕꯨ ꯏꯆꯥꯅ ꯄꯥꯝꯂꯝꯕ ꯃꯄꯥ ꯃꯆꯥꯒꯤ ꯃꯔꯤ ꯆꯦꯠꯁꯤꯟꯕ, ꯊꯧꯕ ꯒ꯭ꯌꯥꯟ ꯇꯥꯕ ꯍꯥꯏꯕꯗꯣ ꯉꯁꯤꯗꯤ ꯑꯣꯏꯔꯦ꯫ ꯑꯗꯨꯕꯨ ꯅꯪꯗꯤ ꯃꯁꯤ ꯎꯔꯤꯔꯣꯏꯀꯣ꯫ ꯂꯩꯁꯥ, ꯇꯁꯦꯡꯅ ꯅꯪ ꯑꯩꯈꯣꯏ ꯈ꯭ꯋꯥꯏꯗꯒꯤ ꯂꯥꯞꯂꯗ꯭ꯔꯥ?" ꯅꯨꯃꯤꯗꯥꯡꯒꯤ ꯃꯇꯝꯅꯤ꯫ ꯊꯧꯕ ꯃꯄꯥꯒꯤ ꯃꯅꯥꯛꯇ ꯆꯪꯂꯛꯏ꯫ "ꯄꯄꯥ, ꯍꯤꯗꯥꯛ ꯆꯥꯁꯤ꯫" "ꯊꯝꯃꯣ, ꯊꯝꯃꯣ꯫ ꯁꯦ, ꯑꯩ ꯂꯩꯔꯤꯉꯩ ꯆꯥꯔꯣ꯫" ꯍꯤꯗꯥꯛ ꯄꯤꯖꯔꯗꯨꯅ ꯊꯣꯛꯈꯤꯒꯦ ꯇꯧꯏ꯫ "ꯊꯧꯕ, ꯌꯥꯔꯗꯤ ꯉꯥꯏꯍꯥꯛꯇ ꯐꯝꯒꯦꯔꯥ?" ꯀꯔꯤꯁꯨ ꯈꯨꯝꯗ ꯐꯃꯨꯡ ꯃꯆꯤꯗꯨꯗ ꯐꯝꯃꯤ꯫ "ꯊꯧꯕ, ꯏꯄꯥꯕꯨꯗꯤ ꯋꯥꯔꯧꯒꯅꯨ꯫ ꯏꯆꯥꯒꯤꯗꯃꯛ ꯈꯟꯗꯨꯅ ꯅꯪꯒꯤ ꯑꯄꯥꯝ ꯄꯥꯝꯗ ꯀꯔꯤꯁꯨ ꯍꯪꯗ ꯊꯧꯗꯣꯛ ꯑꯗꯨ ꯁꯤꯜꯂꯨꯔꯦ꯫ ꯅꯪꯅ ꯑꯁꯨꯝꯅ ꯒ꯭ꯌꯥꯟ ꯇꯥꯔꯛꯀꯅꯤ ꯈꯪꯂꯝꯂꯕ? ꯊꯥꯖꯧ, ꯄꯄꯥ ꯅꯉꯣꯟꯗ ꯀꯔꯤꯁꯨ ꯌꯦꯠꯂꯝꯂꯣꯏ꯫" "ꯄꯄꯥ, ꯍꯧꯖꯤꯛꯇꯤ ꯄꯨꯝꯅꯃꯛ ꯂꯣꯏꯔꯦ꯫" "ꯀꯔꯤꯕꯣ?" ꯂꯩꯁꯥ ꯃꯕꯥꯅꯤꯒꯤ ꯊꯧꯗꯣꯛ ꯂꯤꯔꯝꯃꯤ꯫ ꯋꯥꯔꯤ ꯇꯥꯔꯒ ꯔꯥꯖꯦꯟ ꯅꯤꯡꯉꯝꯗ, "ꯑꯣ, ꯂꯩꯁꯥ, ꯏꯃꯧꯗꯤ ꯑꯩꯈꯣꯏꯕꯨ ꯂꯥꯟꯅ ꯂꯧꯔꯝꯂꯅꯤꯗꯀꯣ꯫ ꯅꯠꯇꯦ, ꯃꯥꯕꯨ ꯌꯨꯝꯗꯨꯗ ꯂꯩꯔꯤꯕ꯭ꯔꯥ ꯅꯠꯇ꯭ꯔꯒ ꯆꯠꯈ꯭ꯔꯕ꯭ꯔꯥ? ꯀꯔꯤꯒꯤꯅꯣ ꯑꯩꯉꯣꯟꯗ ꯀꯔꯤꯁꯨ ꯍꯥꯏꯔꯛꯇ꯭ꯔꯤꯕ?" "ꯊꯧꯕ, ꯄꯄꯥꯅ ꯂꯥꯜꯂꯕꯁꯨ ꯅꯪꯁꯨ ꯐꯖꯃꯟꯗꯦꯗꯅ꯫ ꯑꯉꯥꯡꯗꯣ ꯑꯇꯩ ꯑꯉꯥꯡꯒ ꯃꯥꯟꯅꯗꯦ, ꯃꯕꯨꯛꯆꯦꯜ ꯌꯥꯝꯅ ꯆꯥꯎꯕ ꯑꯉꯥꯡꯅꯤ꯫ ꯅꯪꯕꯨ ꯃꯤꯅꯨꯡꯁꯤ ꯀꯔꯤꯁꯨ ꯂꯩꯈꯤꯗ꯭ꯔꯕꯔꯥ? ꯑꯃꯨꯛꯇꯪꯗꯤ ꯃꯃꯥꯡꯗ ꯂꯦꯞꯄꯤꯔꯝꯕꯁꯨ ꯌꯥꯏꯗꯅ꯫" ꯊꯧꯕ ꯇꯨꯃꯤꯟ ꯂꯩ꯫ ꯔꯥꯖꯦꯟꯅ, "ꯄꯨꯝꯅꯃꯛ ꯑꯣꯏꯗꯨꯅꯁꯨ ꯃꯍꯥꯛ ꯑꯗꯣ ꯅꯪꯒꯤꯗꯤ ꯂꯣꯏꯅꯕꯤꯅꯤ, ꯏꯁꯣꯔꯅ ꯅꯪꯒꯤ ꯂꯥꯏꯕꯛꯇ ꯇꯝꯂꯝꯕ ꯑꯉꯥꯡꯅꯤ꯫ ꯑꯃꯨꯛꯇꯪ ꯑꯣꯏꯔꯁꯨ ꯃꯃꯥꯡꯗ ꯂꯦꯞꯄꯤꯔꯝꯕ ꯀꯌꯥꯝ ꯀꯥꯏ? ꯑꯃꯨꯛꯇꯪ ꯈꯟꯊꯔꯒ ꯌꯦꯡꯉꯨ, ꯂꯩꯁꯥꯗ ꯑꯩꯈꯣꯏꯅ ꯇꯧꯔꯤꯕ ꯑꯁꯤ ꯆꯨꯝꯕ꯭ꯔꯥ ꯍꯥꯏꯅ꯫ ꯑꯩꯈꯣꯏꯅ ꯇꯧꯔꯤꯕꯁꯤꯗ ꯃꯥꯅ ꯀꯔꯤꯁꯨ ꯍꯥꯏꯖꯗ ꯇꯨꯃꯤꯟ꯫ ꯑꯉꯥꯡꯗꯨ ꯀꯔꯤ ꯐꯤꯕꯝ ꯑꯣꯏꯔꯝꯒꯅꯤ? ꯊꯧꯕ ꯇꯧꯐꯝ ꯈꯪꯗ ꯃꯈꯨꯠ ꯅꯩꯗꯨꯅ ꯈꯥꯡꯉꯤ꯫ ꯂꯨꯍꯣꯡꯂꯕ ꯃꯇꯨꯡ ꯃꯄꯨꯔꯣꯏꯕꯒꯤ ꯃꯅꯥꯛꯇ ꯂꯩꯕꯗꯤ ꯇꯣꯛꯈꯣ, ꯌꯨꯝꯗ ꯐꯥꯎꯕ ꯊꯝꯗ, ꯃꯊꯟꯇ ꯑꯍꯟ ꯀꯅꯥꯒꯤ ꯁꯦꯕꯥ ꯐꯪꯗ? ꯃꯁꯤꯕꯨ ꯑꯩꯈꯣꯏꯕꯨ ꯄꯥꯞ ꯆꯦꯜꯂꯣꯏꯗ꯭ꯔꯥ? ꯃꯥꯅꯤ, ꯑꯩꯈꯣꯏꯗꯤ ꯄꯥꯞꯇꯒꯤ ꯃꯤꯁꯛꯅꯤ꯫ ꯊꯧꯕ ꯇꯨꯃꯤꯟ ꯀꯥꯗꯨꯗꯒꯤ ꯊꯣꯛꯈꯤ꯫ ꯔꯥꯖꯦꯟ ꯅꯨꯡꯉꯥꯏꯇ, "ꯂꯩꯁꯥ, ꯄꯥꯕꯨꯡꯗ ꯋꯥꯍꯩ ꯑꯃꯠꯇ ꯍꯥꯏꯔꯝꯗ꯭ꯔꯤꯕ ꯀꯔꯤꯒꯤꯅꯣ? ꯑꯩꯈꯣꯏꯕꯨ ꯀꯔꯤꯅꯤ ꯍꯥꯏꯅ ꯍꯥꯏꯔꯝꯅꯤ?" ꯔꯥꯖꯦꯟ ꯅꯤꯡꯉꯝꯗꯕꯅ ꯊꯜꯂꯤ꯫ "ꯂꯤꯌꯣꯁꯨ ꯌꯨꯝ ꯊꯣꯛꯂꯛꯂꯦ꯫ ꯑꯩꯕꯨ ꯃꯈꯣꯏꯒꯤ ꯃꯃꯥꯡꯗ ꯂꯦꯞꯄ ꯉꯝꯈꯤꯗ꯭ꯔꯥ? ꯑꯣ, ꯀꯔꯤꯅꯣ ꯇꯧꯔꯝꯂꯤꯕ ꯃꯌꯥꯝꯁꯤꯕꯣ?" ꯊꯧꯕꯁꯨ ꯀꯥꯗ ꯆꯪꯂꯛꯏ꯫ ꯋꯥꯈꯜ ꯀꯌꯥ ꯑꯃ ꯈꯜꯂꯛꯈꯤ꯫ "ꯂꯩꯁꯥꯗꯨꯕꯨ ꯋꯥꯔꯝꯒꯗ꯭ꯔꯅꯦ? ꯇꯁꯦꯡꯅ ꯃꯥꯒꯤ ꯁꯛꯇꯝ ꯐꯥꯎꯕ ꯑꯩꯅ ꯈꯪꯈꯤꯗꯦꯀꯣ꯫ ꯃꯥ ꯀꯅꯥꯅꯣ? ꯑꯗꯨꯛ ꯃꯔꯤꯟ ꯈꯥꯔꯤꯕꯤ ꯃꯍꯥꯛꯇꯨꯕꯣ?" ꯂꯩꯁꯥꯅ ꯏꯔꯝꯕ ꯆꯦꯗꯨꯕꯨ ꯀꯣꯏꯊꯤ ꯊꯤꯗꯨꯅ ꯑꯃꯨꯛ ꯄꯥꯏ꯫ ꯃꯈꯣꯏꯅ ꯇꯧꯈꯤꯕ ꯃꯌꯥꯝꯗꯨ ꯅꯤꯡꯁꯤꯡꯂꯒ ꯅꯨꯡꯉꯥꯏꯔꯛꯇꯦ꯫ "ꯂꯩꯁꯥ, ꯇꯁꯦꯡꯅ ꯑꯩꯕꯨꯗꯤ ꯉꯥꯛꯄꯤꯌꯨꯀꯣ꯫ ꯅꯪꯕꯨ ꯃꯇꯤꯛ ꯆꯥꯗꯦ ꯍꯥꯏꯅ ꯃꯤꯔꯥꯏꯈꯤꯕ ꯅꯠꯇꯦ꯫ ꯃꯃꯥꯡꯗ ꯂꯦꯞꯇꯨꯅ ꯑꯃꯨꯛꯇꯪ ꯉꯥꯛꯄꯤꯌꯨ ꯍꯥꯏꯖꯔꯝꯂꯕ ꯊꯃꯣꯏꯁꯦ ꯈꯔ ꯌꯥꯡꯂꯝꯕꯁꯨ ꯌꯥꯏ꯫ ꯉꯁꯤꯗꯤ ꯅꯪꯕꯨ ꯑꯃꯨꯛꯇꯪ ꯑꯣꯏꯔꯕꯁꯨ ꯈꯪꯅꯤꯡꯂꯛꯂꯤ꯫ ꯅꯥꯎ, ꯃꯤꯀꯨꯞꯁꯤꯗ ꯅꯪ ꯂꯩꯔꯝꯂꯕꯗꯤ ꯄꯨꯝꯅꯃꯛ ꯐꯔꯝꯒꯅꯤꯀꯣ꯫ ꯑꯩꯒꯤ ꯑꯋꯥ ꯅꯨꯡꯉꯥꯏ ꯀꯅꯥꯗꯁꯨ ꯍꯥꯏꯐꯝ ꯂꯩꯇꯦ꯫ ꯈꯨꯗꯤꯡꯃꯛ ꯅꯪꯒ ꯇꯥꯟꯅꯖꯔꯝꯕꯅꯤ꯫ ꯀꯩꯒꯤꯅꯣ ꯅꯪꯅ ꯑꯩꯈꯣꯏꯗ ꯀꯔꯤꯁꯨ ꯍꯥꯏꯔꯛꯇ꯭ꯔꯤꯁꯤꯕꯣ?" ꯑꯣꯐ ꯂꯩꯈ꯭ꯔꯦ ꯈꯪꯂꯕ ꯅꯝꯕꯔ ꯑꯃꯨꯛ ꯇꯧꯁꯤꯜꯂꯤ꯫ ꯍꯟꯗꯛꯁꯨ ꯑꯣꯐ ꯍꯥꯏꯔꯛꯂꯕꯗ ꯆꯥꯛꯅ ꯐꯣꯟꯗꯨ ꯅꯥꯀꯜ ꯑꯃꯗ ꯂꯪꯗꯨꯅ, "ꯀꯔꯤ ꯇꯧꯕ ꯌꯥꯎꯔꯒꯦ ꯅꯪꯕꯣ? ꯑꯁꯨꯛ ꯀꯨꯏꯕꯁꯦ ꯋꯥꯍꯩ ꯑꯃꯠꯇꯗꯤ ꯍꯥꯏꯔꯝꯃꯨꯗꯅ꯫" ꯅꯣꯡꯉꯥꯟꯕꯒ ꯊꯧꯕ ꯅꯤꯡꯉꯝꯗꯕꯅ ꯊꯟꯖꯗꯨꯅ ꯊꯣꯛꯂꯛꯈꯤ꯫ "ꯂꯩꯁꯥꯗꯨꯕꯨ ꯂꯩꯔꯝꯈꯤꯗ꯭ꯔꯥ? ꯆꯠꯂꯝꯂꯗ꯭ꯔꯥ? ꯑꯩꯕꯨ ꯑꯃꯨꯛꯇꯪ ꯆꯠꯂꯨꯁꯤꯔꯅꯦ?" ꯆꯠꯅꯤꯡꯕꯅ ꯍꯦꯜꯂ ꯒꯥꯔꯤ ꯊꯧꯗꯨꯅ ꯊꯣꯛꯂꯛꯈꯤ꯫ ꯉꯥꯏꯍꯥꯛꯀꯤ ꯃꯇꯨꯡ ꯌꯨꯝꯗꯨꯗ ꯌꯧꯔꯕꯗ ꯁꯦꯀ꯭ꯌꯨꯔꯤꯇꯤꯗꯨ ꯊꯧꯕ ꯎꯔꯕꯗ ꯉꯛꯅ ꯍꯧꯒꯠꯂꯤ꯫ ꯊꯧꯕ ꯇꯞꯂꯞꯅ, "ꯂꯩꯁꯥ ꯂꯩꯈꯤꯕ꯭ꯔꯥ?" "ꯂꯩꯁꯥꯗꯤ ꯆꯠꯈ꯭ꯔꯦ꯫ ꯃꯥꯒ ꯂꯩꯃꯤꯟꯅꯔꯝꯕ ꯇꯤꯅꯥꯁꯨ ꯆꯠꯈ꯭ꯔꯦ꯫" ꯊꯧꯕ ꯅꯨꯡꯉꯥꯏꯇ ꯃꯥꯏ ꯂꯩꯔꯛꯏ, ꯑꯗꯨꯕꯨ ꯊꯃꯣꯏ ꯃꯥꯅ ꯅꯤꯡꯉꯥꯏ ꯇꯧꯔꯛꯏ꯫ ꯃꯅꯨꯡꯗ ꯆꯪꯅꯤꯡꯂꯛꯏ꯫ "ꯑꯩꯕꯨ ꯆꯪꯁꯤꯔꯅꯦ?" ꯎꯄꯥꯏ ꯂꯩꯇ ꯃꯅꯨꯡ ꯇꯝꯅ ꯆꯪꯂꯛꯈꯤ꯫ ꯑꯁꯨꯛ ꯆꯥꯎꯕꯁꯤꯗꯅꯤꯅꯦ ꯃꯊꯟꯇ ꯂꯩꯔꯝꯂꯤꯕ꯫ ꯂꯩꯁꯥꯅ ꯂꯩꯔꯝꯕ ꯀꯥꯗꯨꯗ ꯆꯪꯂꯛꯏ꯫ ꯀꯥꯗꯨꯒꯤ ꯐꯤꯕꯝ ꯎꯕꯗ ꯅꯨꯡꯉꯥꯏꯇ ꯑꯃꯨꯛꯁꯨ ꯌꯦꯡꯖꯩ꯫ ꯐꯃꯨꯡꯗꯨꯗ ꯉꯥꯏꯍꯥꯛ ꯐꯝꯃꯤ꯫ ꯀꯔꯤꯒꯤꯅꯣ ꯀꯥꯁꯤꯕꯨ ꯎꯔꯒ ꯑꯩꯅ ꯑꯁꯨꯛ ꯋꯥꯔꯤꯕ? ꯃꯁꯤꯕꯨ ꯀꯔꯤꯒꯤꯅꯣ? ꯍꯧꯒꯠꯇꯨꯅ ꯐꯤꯌꯥꯟꯗ ꯌꯦꯡꯂꯨꯕ ꯃꯇꯝꯗꯗꯤ ꯃꯁꯥꯗ ꯇꯨ ꯆꯨꯡꯈꯤꯕ ꯈꯪꯍꯧꯗꯦ꯫ ꯃꯥꯅ ꯇꯣꯝꯕꯣꯏ ꯑꯣꯏꯔꯤꯀꯥꯟ ꯁꯦꯠꯈꯤꯕ ꯐꯤꯖꯣꯜ ꯃꯌꯥꯝ ꯑꯃ ꯌꯥꯟꯗꯨꯅ ꯂꯩꯔꯝꯃꯤ꯫ ꯃꯗꯨ ꯎꯔꯨꯕꯗ ꯐꯠ ꯐꯠ ꯆꯪꯂꯛꯇꯨꯅ ꯐꯤꯔꯣꯜ ꯑꯗꯨ ꯃꯈꯨꯠꯅ ꯅꯥꯟꯗꯨꯅ ꯌꯦꯡꯉꯤ꯫ ꯃꯁꯤꯗꯤ ꯅꯥꯎꯒꯤ ꯅꯠꯇ꯭ꯔꯅꯦ? ꯉꯛꯅ ꯑꯃꯨꯛ ꯀꯣꯏꯌꯦꯡ ꯌꯦꯡꯉꯤ꯫ ꯃꯥꯅꯤꯗ, ꯅꯥꯎꯒꯤꯅꯤ꯫ ꯁꯤꯗ ꯀꯩꯗꯧꯔꯤꯕ? ꯃꯥꯅ ꯂꯩꯈꯤꯕ ꯐꯤꯔꯣꯜ ꯑꯃꯁꯨ ꯌꯥꯎꯔꯝꯂꯤ꯫ ꯃꯗꯨ ꯎꯕꯗ, ꯁꯤꯗꯤ ꯑꯩꯅ ꯂꯩꯈꯤꯕꯗꯨꯅꯤ꯫ ꯃꯥꯅꯤ, ꯀꯩꯒꯤꯅꯣ ꯅꯥꯎꯒꯤ ꯗ꯭ꯔꯦꯁ ꯃꯐꯝꯁꯤꯗ ꯂꯩꯔꯝꯂꯤꯕꯗꯤ? ꯑꯉꯛꯄ ꯐꯪꯅ ꯀꯥꯗꯨꯒꯤ ꯑꯀꯣꯏꯕꯗ ꯀꯣꯏꯌꯦꯡ ꯌꯦꯡꯉꯤ꯫ ꯅꯥꯎꯅ ꯄꯥꯏꯔꯝꯕ ꯄꯣꯠ ꯀꯌꯥ ꯑꯃꯁꯨ ꯎꯔꯛꯂꯕꯗ ꯃꯁꯥꯗꯨ ꯆꯤꯡꯅꯕꯅ ꯑꯁꯨꯝ ꯑꯁꯨꯝ ꯍꯦꯟꯒꯠꯂꯛꯏ꯫ ꯎꯄꯨꯗꯨ ꯐꯠ ꯍꯥꯡꯗꯣꯛꯇꯨꯅ ꯌꯦꯡꯂꯨꯕ ꯃꯇꯝꯗꯗꯤ ꯅꯨꯄꯤꯒꯤ ꯁꯝ ꯍꯥꯞꯄꯒꯤ ꯑꯃꯁꯨ ꯂꯩꯔꯝꯃꯤ꯫ ꯊꯧꯕ ꯃꯁꯥꯗꯨ ꯆꯤꯡꯅꯕꯅ ꯃꯁꯤꯡ ꯂꯥꯡꯉꯝꯈꯤꯗ꯭ꯔꯦ꯫ ꯏꯌꯥꯝꯕ, ꯗꯗꯥ ꯊꯣꯛꯂꯛꯀꯅꯤ꯫ ꯗꯗꯥ ꯊꯣꯛꯂꯛꯑꯗꯤ ꯑꯩꯕꯨ ꯎꯗꯅ ꯂꯩꯕ ꯉꯝꯗꯕꯅꯤ꯫ ꯑꯩ ꯗꯗꯥ ꯊꯣꯛꯂꯛꯑꯗꯤ ꯌꯨꯝꯗ ꯍꯟꯗꯕ ꯌꯥꯔꯣꯏ꯫ ꯆꯦꯗꯨꯒꯤ ꯋꯥꯔꯣꯜꯗꯁꯨ ꯗꯗꯥ ꯄꯟꯈꯤꯕ ꯑꯃꯗꯤ ꯂꯩꯁꯥꯅ ꯂꯨꯍꯣꯡꯕ ꯌꯥꯈꯤꯕꯁꯨ ꯃꯕꯨꯡꯗꯨꯒꯤꯗꯃꯛꯅꯤ꯫ ꯅꯤꯡꯁꯤꯡꯂꯛꯂꯕꯗ ꯃꯁꯥꯗꯨ ꯂꯩꯐꯝ ꯈꯪꯂꯛꯈꯤꯗ꯭ꯔꯦ꯫ ꯂꯩꯁꯥꯒꯤ ꯁꯛꯇꯝꯕꯨ ꯈꯪꯅꯤꯡꯕꯅ ꯂꯥꯡꯇꯛꯅꯔꯛꯂꯤ꯫ ꯀꯔꯤꯒꯤꯅꯣ? ꯀꯔꯤꯅꯣ ꯉꯁꯤ ꯇꯧꯔꯤꯕ ꯃꯇꯧꯁꯤꯕꯣ? ꯅꯥꯎꯕꯨ ꯂꯩꯁꯥ? ꯅꯠꯇꯦ, ꯅꯠꯇꯦ, ꯃꯁꯤ ꯑꯣꯏꯊꯣꯛꯄ ꯌꯥꯔꯣꯏ꯫ ꯃꯁꯤꯈꯛ ꯑꯣꯏꯊꯣꯛꯄ ꯌꯥꯔꯣꯏ꯫ ꯑꯀꯣꯏꯕꯗ ꯂꯩꯁꯥꯒꯤ ꯐꯣꯇꯣ ꯂꯩꯔꯝꯗ꯭ꯔꯕꯗꯨꯗ ꯊꯨꯅ ꯑꯃꯨꯛ ꯃꯌꯨꯝ ꯇꯝꯅ ꯂꯥꯛꯂꯤ꯫ ꯄꯄꯥ! ꯄꯄꯥ! ꯕꯕꯥ! ꯀꯣꯏꯀꯧ ꯀꯧꯗꯨꯅ ꯆꯦꯟꯁꯤꯜꯂꯛꯏ ꯇꯣꯃꯥꯜ ꯊꯣꯛꯂꯛꯇꯨꯅ꯫ ꯊꯧꯕ, ꯀꯩꯗꯧꯔꯦ? ꯕꯕꯥ, ꯂꯩꯁꯥ ꯏꯕꯥꯅꯤ ꯂꯨꯍꯣꯡꯕꯒꯤ ꯐꯣꯇꯣ ꯑꯃꯠꯇ ꯂꯩꯇꯕ꯭ꯔꯥ? ꯊꯧꯕꯒꯤ ꯃꯇꯧꯗꯨꯗ ꯇꯣꯃꯥꯜ ꯉꯛꯅ, ꯊꯧꯕ, ꯀꯩꯅꯣ ꯉꯁꯤ ꯈꯪꯍꯧꯗꯅ ꯏꯆꯥꯅ ꯍꯪꯂꯛꯂꯤꯕ ꯋꯥꯍꯪꯁꯤꯕꯣ? ꯍꯪꯂꯤꯕꯁꯤ ꯈꯨꯝꯕꯤꯌꯨ ꯕꯕꯥ꯫ ꯁꯥꯍꯦꯕꯇ ꯂꯩꯔꯝꯒꯅꯤꯅ꯫ ꯊꯧꯕ ꯃꯄꯥꯒꯤ ꯅꯥꯛꯇ ꯆꯪꯂꯛꯏ꯫ ꯄꯄꯥ, ꯂꯩꯁꯥ ꯏꯕꯥꯅꯤ ꯂꯨꯍꯣꯡꯕꯒꯤ ꯅꯠꯇ꯭ꯔꯒ ꯂꯩꯁꯥꯒꯤ ꯐꯣꯇꯣ ꯑꯝꯇ ꯂꯩꯇꯕ꯭ꯔꯥ? ꯀꯩꯗꯧꯔꯦ ꯊꯧꯕ? ꯄꯄꯥ, ꯂꯩꯕ꯭ꯔꯥ ꯂꯩꯇꯕ꯭ꯔꯥ ꯍꯥꯏꯕꯤꯌꯨ꯫ ꯎꯄꯨ ꯃꯅꯨꯡꯗ ꯌꯥꯎꯕꯅꯤ꯫ ꯐꯣꯇꯣ ꯑꯦꯜꯕꯝꯗꯨ ꯂꯧꯊꯣꯛꯇꯨꯅ ꯀꯥ ꯇꯝꯅ ꯄꯨꯁꯤꯜꯂꯛꯏ꯫ ꯍꯥꯡꯗꯣꯛꯄꯗꯤ ꯉꯝꯗꯦ꯫ ꯑꯩꯕꯨ ꯌꯦꯡꯒꯗ꯭ꯔꯅꯦ? ꯑꯩꯅ ꯆꯤꯡꯅꯔꯤꯕꯁꯤꯕꯨ ꯆꯨꯝꯂꯤꯗ꯭ꯔꯥ? ꯃꯤꯀꯨꯞ ꯈꯔꯒꯤ ꯇꯨꯡ ꯁꯣꯔ ꯁꯥꯡꯅ ꯍꯣꯟꯊꯗꯨꯅ ꯑꯦꯜꯕꯝ ꯍꯥꯡꯗꯣꯛꯂꯨꯏ꯫ ꯑꯁꯨꯝ ꯑꯁꯨꯝ ꯍꯥꯡꯗꯨꯅ ꯌꯦꯡꯂꯝꯕꯗꯒꯤ ꯈꯪꯍꯧꯗꯦ, ꯉꯛꯅ ꯃꯃꯤꯠ ꯂꯥꯎꯊꯣꯛ ꯃꯈꯨꯠꯇꯒꯤ ꯑꯦꯜꯕꯝꯗꯨ ꯇꯥꯈꯤꯕ꯫ ꯉꯥꯏꯍꯥꯛꯇꯤ ꯃꯁꯥꯗꯨ ꯑꯁꯥꯕ ꯃꯨꯔꯇꯤ ꯑꯃꯒꯨꯝ ꯆꯞ ꯂꯦꯞꯄꯤ, ꯃꯈꯨꯠ ꯐꯥꯎꯕ ꯀꯣꯟꯁꯤꯟꯕ ꯉꯝꯗ ꯌꯦꯡꯈꯤꯕ ꯃꯤꯠꯐꯝ ꯑꯃꯗ ꯌꯦꯡ ꯇꯨꯃꯤꯟ ꯂꯩ꯫ ꯃꯄꯤ ꯁꯤꯟꯊꯔꯛꯏ, ꯃꯌꯥꯗꯨ ꯀꯥꯖ ꯂꯩꯃꯥꯏꯗꯨ ꯇꯥꯔꯤꯕ ꯁꯛꯇꯝꯗꯨ ꯌꯦꯡꯂꯛꯏ꯫ ꯑꯉꯥꯎꯕ ꯑꯃꯒꯨꯝ ꯃꯈꯥꯗ ꯐꯝꯊꯔꯛꯏ꯫ ꯂꯩꯁꯥꯒꯤ ꯁꯛꯇꯝꯗꯨꯕꯨ ꯌꯦꯡꯅ ꯌꯦꯡꯅ ꯃꯁꯥꯗꯨ ꯅꯤꯛꯅ, "ꯁꯤꯕꯨ ꯂꯩꯁꯥ? ꯃꯍꯥꯛꯄꯨ ꯂꯩꯁꯥ?" ꯃꯁꯥꯗꯨ ꯋꯥꯅ ꯁꯣꯔ ꯍꯣꯟꯇꯣꯔꯛꯏ꯫ ꯃꯥꯅ ꯌꯦꯛꯆꯕ ꯁꯛꯇꯝ ꯑꯗꯨꯁꯨ ꯄꯨꯊꯣꯛꯇꯨꯅ ꯌꯦꯡꯉꯤ꯫ ꯃꯕꯥꯅꯤ ꯂꯨꯍꯣꯡꯕꯒꯤ ꯐꯣꯇꯣꯁꯤꯡꯗꯨ ꯃꯊꯪ ꯃꯊꯪ ꯌꯦꯡꯂꯛꯏ꯫ ꯃꯁꯥꯗꯨ ꯑꯉꯥꯎꯕ ꯑꯃꯒꯨꯝ ꯂꯩ꯫ "ꯂꯩꯁꯥ, ꯅꯥꯎ, ꯃꯍꯥꯛ..." ꯅꯥꯎꯅ ꯇꯧꯈꯤꯕ ꯍꯥꯏꯖꯈꯤꯕ ꯃꯌꯥꯝ ꯃꯊꯪ ꯃꯊꯪ ꯅꯤꯡꯁꯤꯡꯂꯛꯏ꯫ ꯂꯩꯁꯥꯕꯨ ꯎꯖꯈꯤꯕ ꯁꯛꯇꯝꯗꯨꯁꯨ ꯅꯤꯡꯁꯤꯡꯂꯛꯏ꯫ ꯊꯧꯕ ꯈꯪꯍꯧꯗꯦ ꯑꯉꯥꯎꯕ ꯑꯃꯒꯨꯝ ꯂꯥꯎꯔꯛꯇꯨꯅ ꯃꯤꯔꯔꯗꯨꯗ ꯐꯣꯟꯗꯨꯅ ꯂꯥꯛꯇꯅ ꯂꯪꯈꯤꯕ꯫ ꯐꯣꯟ ꯑꯃꯗꯤ ꯀꯥꯏꯕ ꯃꯤꯡꯁꯦꯜꯗꯨ ꯂꯩꯃꯥꯏꯗ ꯆꯣꯏꯅ ꯇꯥꯔꯛꯂꯤ꯫ ꯈꯣꯟꯖꯦꯜꯗꯨ ꯇꯥꯔꯕꯗ ꯇꯣꯃꯥꯜ ꯄꯥꯈꯠꯅ ꯆꯦꯟꯁꯤꯜꯂꯤ꯫ ꯔꯥꯖꯦꯟꯁꯨ ꯇꯞꯅ ꯍꯧꯒꯠꯇꯨꯅ ꯄꯥꯈꯠꯅ ꯃꯆꯥꯒꯤ ꯃꯅꯥꯛꯇ ꯂꯥꯛꯂꯤ꯫ ꯊꯧꯕ ꯑꯉꯥꯎꯕ ꯑꯃꯒꯨꯝ ꯂꯥꯎꯖꯩ, "ꯂꯩꯁꯥ! ꯂꯩꯁꯥ! ꯀꯔꯤꯅꯣ? ꯀꯔꯤꯅꯣ ꯏꯐꯝꯗ ꯇꯧꯔꯝꯂꯤꯕꯁꯦ? ꯀꯔꯤꯅꯣ?" ꯂꯩꯃꯥꯏꯗ ꯀꯨꯟꯊ ꯑꯉꯥꯎꯕ ꯑꯃꯒꯨꯝ ꯆꯥꯛꯅ ꯀꯞꯂꯤ꯫ ꯇꯣꯃꯥꯜꯗꯤ ꯃꯇꯧꯗꯨ ꯎꯕꯗ ꯄꯥꯈꯠꯅ, "ꯊꯧꯕ, ꯀꯩꯗꯧꯔꯦ? ꯍꯥ? ꯀꯩꯗꯧꯔꯒꯦ? ꯑꯁ! ꯀꯔꯤ ꯃꯇꯧ ꯀꯧꯕꯒꯦ ꯃꯁꯤꯕꯣ? ꯊꯧꯕ!" ꯔꯥꯖꯦꯟꯁꯨ ꯄꯥꯈꯠꯅ ꯀꯧꯏ, ꯊꯧꯕ ꯈꯣꯟꯖꯦꯜ ꯅꯤꯛꯅ, "ꯕꯕꯥ, ꯅꯥꯎꯗꯣ ꯑꯇꯩ ꯀꯅꯥꯁꯨ ꯅꯠꯇꯦ꯫ ꯅꯥꯎꯗꯣ ꯂꯩꯁꯥꯅꯤ ꯕꯕꯥ꯫" ꯇꯣꯃꯥꯜ ꯃꯄꯤ ꯏꯔꯥ ꯆꯦꯜꯂꯛꯏ꯫ ꯔꯥꯖꯦꯟꯗꯤ ꯉꯛꯅ, "ꯀꯔꯤ? ꯅꯥꯎꯕꯨ ꯂꯩꯁꯥꯅꯤ ꯍꯥꯏꯕ?" ꯊꯧꯕ ꯆꯥꯛꯅ ꯃꯃꯤꯠ ꯎꯏꯁꯤꯜꯂꯤ꯫ "ꯂꯩꯁꯥꯁꯤꯁꯨ ꯑꯇꯩ ꯀꯅꯥ ꯅꯠꯂꯝꯗ꯭ꯔꯦ꯫ ꯑꯩꯒꯤ ꯊꯃꯣꯏꯗ ꯂꯥꯠꯇꯨꯅ ꯂꯩꯖꯔꯛꯂꯤꯕꯤ ꯁꯛꯇꯝꯗꯨꯅꯦ ꯕꯕꯥ꯫" ꯇꯣꯃꯥꯜ ꯉꯛꯅ, "ꯍꯥ? ꯂꯩꯁꯥꯕꯨ ꯅꯨꯄꯤꯗꯨꯅꯦ ꯍꯥꯏꯕ?" ꯑꯌꯦꯛꯄ ꯁꯛꯇꯝꯗꯨ ꯌꯦꯡꯂꯨꯏ, ꯂꯩꯁꯥꯒꯤ ꯁꯛꯇꯝ ꯑꯣꯏꯔꯝꯂꯕꯗ ꯉꯛꯅ, "ꯑꯣ, ꯀꯔꯤꯅꯣ? ꯀꯔꯤ ꯃꯇꯧꯅꯣ ꯁꯤꯗꯤ?" ꯔꯥꯖꯦꯟꯁꯨ ꯉꯛꯄꯅ ꯈꯝ ꯊꯦꯡꯈꯤ꯫ ꯊꯧꯕꯅ, "ꯕꯕꯥ, ꯃꯍꯥꯛ ꯑꯇꯩ ꯀꯅꯥ ꯅꯠꯂꯝꯗ꯭ꯔꯦ, ꯂꯩꯁꯥꯅꯤ꯫ ꯑꯗꯨꯁꯨ ꯑꯩꯒꯤ ꯅꯥꯛꯇ ꯆꯥꯛꯂꯣꯟ ꯂꯧꯗꯨꯅ꯫ ꯕꯕꯥ, ꯑꯩ ꯀꯩꯗꯧ ꯍꯥꯏꯕꯅꯣ? ꯀꯔꯤꯒꯤꯅꯣ ꯃꯥꯅ ꯋꯥꯍꯩ ꯑꯃꯠꯇ ꯍꯥꯏꯔꯝꯗ꯭ꯔꯤꯕ? ꯑꯩꯕꯨ ꯑꯁꯨꯝꯅ ꯑꯣꯠꯂꯝꯂꯤꯕꯁꯤꯕꯨ ꯀꯩꯒꯤꯅꯣ?" ꯇꯣꯃꯥꯜ ꯅꯤꯡꯉꯝꯗ, ꯑꯣꯠꯂꯤꯕꯗꯤ ꯑꯩꯈꯣꯏꯅꯅꯤ꯫ ꯏꯆꯥꯗꯨꯕꯨ ꯑꯩꯈꯣꯏꯅ ꯑꯣꯠꯈꯤꯕꯅꯤ꯫ ꯃꯥꯅ ꯅꯪꯒꯤꯗꯃꯛ, ꯅꯪꯕꯨ ꯑꯆꯨꯝꯕ ꯂꯝꯕꯤꯗ ꯄꯨꯔꯛꯅꯕꯒꯤꯗꯃꯛ ꯃꯁꯥꯒꯤ ꯅꯤꯡꯊꯤꯖꯔꯕꯤ ꯁꯛꯇꯝ ꯐꯥꯎꯕ ꯃꯥꯡꯍꯟꯗꯨꯅ ꯌꯨꯝꯁꯤꯗ ꯆꯪꯂꯛꯈꯤꯕꯅꯤ꯫ ꯑꯗꯨꯗꯤ ꯕꯕꯥꯅ ꯅꯥꯎ ꯀꯅꯥꯅꯣ ꯍꯥꯏꯕ ꯈꯪꯈꯤ ꯅꯠꯇ꯭ꯔꯥ?" ꯇꯣꯃꯥꯜ ꯈꯨꯝꯕ ꯉꯝꯗꯅ ꯂꯩ꯫ ꯊꯧꯕꯆꯥꯛꯅ, "ꯕꯕꯥꯅ ꯃꯇꯝꯗꯨꯗ ꯂꯩꯁꯥꯁꯦ ꯅꯥꯎꯅꯦ ꯍꯥꯏꯔꯝꯕ ꯀꯩꯗꯧꯏ?" "ꯊꯧꯕ, ꯏꯄꯥꯅ ꯍꯦꯟꯅ ꯂꯩꯁꯥꯒꯤ ꯃꯁꯛ ꯇꯥꯛꯅꯤꯡꯈꯤ꯫ ꯑꯗꯨꯕꯨ ꯏꯃꯧꯗꯨꯒꯤ ꯋꯥꯁꯛ ꯀꯌꯥꯅ ꯍꯥꯏꯕ ꯉꯝꯈꯤꯗꯕꯅꯤ꯫ ꯑꯩꯁꯨ ꯍꯥꯟꯅ ꯈꯪꯂꯝꯕ ꯅꯠꯇꯦꯅꯦ꯫ ꯈꯪꯂꯛꯄ ꯃꯤꯀꯨꯞꯇꯨꯗ ꯍꯥꯏꯒꯦ ꯈꯟꯈꯤ꯫ ꯑꯗꯨꯕꯨ ꯃꯥꯅ ꯕꯕꯥꯕꯨ ꯋꯥꯁꯛ ꯍꯟꯈꯤ꯫ ꯋꯥꯁꯛ ꯍꯟꯈꯤꯌꯦ꯫ ꯕꯕꯥꯅ ꯍꯥꯏꯕ ꯉꯝꯈꯤꯗꯕꯅꯤ ꯋꯥꯁꯛ ꯑꯗꯨꯅ꯫" ꯔꯥꯖꯦꯟ ꯃꯀꯣꯛ ꯄꯥꯏꯗꯨꯅ, "ꯑꯁ, ꯀꯔꯤ ꯃꯇꯧꯅꯣ? ꯂꯩꯁꯥꯅꯕꯨ ꯑꯁꯨꯛ ꯂꯨꯕ ꯐꯤꯔꯦꯞ꯫ ꯌꯨꯝꯁꯤꯗ ꯑꯁꯨꯛ ꯀꯨꯏꯅ ꯂꯩꯔꯝꯂꯗꯨ ꯐꯥꯎꯕ ꯑꯩꯈꯣꯏꯅ ꯈꯪꯕ ꯉꯝꯈꯤꯗꯕ꯫ ꯑꯣꯟꯊꯣꯛꯅꯁꯨ ꯄꯪꯈ꯭ꯔꯦꯗ꯫" "ꯁꯥꯍꯦꯕ, ꯂꯩꯁꯥꯒꯨꯝꯕꯤꯗꯤ ꯃꯄꯣꯛꯁꯤꯃꯒꯤ ꯊꯤꯕꯁꯨ ꯐꯪꯂꯣꯏ ꯃꯐꯝ ꯈꯨꯗꯤꯡꯗ꯫ ꯃꯕꯨꯡꯗꯨꯒꯤꯗꯃꯛ ꯃꯄꯨꯟꯁꯤ ꯀꯠꯊꯣꯔꯛꯈꯤ꯫ ꯌꯨꯝꯁꯤꯗ ꯂꯥꯛꯂꯕ ꯃꯤꯀꯨꯞꯇꯅ ꯆꯩꯅꯥ ꯀꯌꯥ ꯀꯌꯥꯅꯤ ꯑꯩꯈꯣꯏꯅ ꯄꯤꯈꯤꯕ꯫ ꯌꯨꯝꯗꯨꯗ ꯃꯊꯟꯇ ꯊꯝꯕꯤꯈꯤꯕꯅꯤ꯫" ꯊꯧꯕꯗꯤ ꯇꯥꯕ ꯉꯝꯗ ꯃꯃꯤꯠ ꯎꯏꯁꯤꯟꯗꯨꯅ ꯈꯥꯡꯉꯤ꯫ "ꯑꯗꯨꯁꯨ ꯑꯩꯈꯣꯏꯒꯤ ꯑꯁꯥ ꯀꯥꯏꯗꯅꯕ ꯍꯣꯠꯅꯕꯗ, ꯃꯄꯨꯔꯣꯏꯕꯕꯨ ꯑꯆꯨꯝꯕ ꯂꯝꯕꯤꯗ ꯄꯨꯔꯛꯅꯕ ꯍꯣꯠꯅꯕꯗ ꯌꯨꯝꯁꯤꯗ ꯆꯪꯕ ꯄꯥꯝꯈꯤ꯫ ꯊꯧꯕꯒꯤ ꯃꯇꯧꯁꯤꯗ ꯃꯥ ꯅꯨꯄꯤꯒꯤ ꯁꯛꯐꯝ ꯐꯥꯎꯕ ꯃꯥꯡꯍꯟꯗꯨꯅ ꯌꯨꯝꯁꯤꯗ ꯆꯪꯂꯛꯈꯤꯕꯅꯤ꯫" ꯊꯧꯕ ꯃꯄꯤ ꯊꯤꯡꯕ ꯉꯝꯗꯦ꯫ ꯖꯀꯨ ꯑꯃꯗꯤ ꯈꯥꯕ ꯃꯈꯣꯏꯒꯤ ꯐꯠꯇ꯭ꯔꯕ ꯀꯌꯥꯗꯒꯤꯁꯨ ꯃꯄꯨꯔꯣꯏꯕꯕꯨ ꯀꯟꯕꯤꯔꯛꯈꯤꯕꯤ ꯂꯩꯁꯥꯅꯤ꯫ ꯏꯃꯨꯡꯁꯤꯗ ꯃꯔꯤ ꯆꯦꯠꯁꯤꯟꯅꯔꯝꯅꯕ ꯈꯛꯇꯅꯤ ꯃꯥꯅ ꯍꯣꯠꯅꯖꯔꯝꯂꯤꯕ꯫ ꯇꯁꯦꯡꯅ ꯁꯥꯍꯦꯕ ꯑꯃꯗꯤ ꯊꯧꯕꯒꯤ ꯃꯔꯤꯕꯨ ꯆꯦꯠꯅꯅꯕꯒꯤ ꯃꯥꯅ ꯍꯣꯠꯅꯖꯔꯝꯕꯅꯤ꯫ ꯑꯗꯨꯕꯨ ꯊꯧꯕꯒꯤ ꯃꯑꯣꯡ ꯀꯌꯥꯗ ꯃꯥꯅ ꯀꯞꯈꯤꯕ ꯋꯥꯈꯤꯕ ꯄꯨꯝꯅꯃꯛꯇꯣ ꯑꯩꯗꯤ ꯃꯤꯠꯃꯥꯡꯁꯤꯗꯅꯤ꯫ ꯊꯧꯕ ꯋꯥꯅ ꯃꯇꯤꯟ ꯌꯣꯠꯊ ꯁꯣꯔ ꯀꯥꯝꯊꯣꯛꯏ꯫ ꯀꯥꯏꯅ ꯆꯦꯗꯨ ꯊꯥꯔꯝꯗꯥꯏ ꯑꯉꯥꯡꯗꯨꯅ ꯀꯌꯥꯝ ꯋꯥꯈꯤ, ꯃꯤꯠꯁꯤꯅꯗꯤ ꯄꯨꯝꯅꯃꯛ ꯎꯈꯤ꯫ ꯕꯕꯥ, ꯑꯩ ꯏꯊꯟꯇ ꯉꯥꯛꯇ ꯇꯨꯃꯤꯟꯅ ꯂꯩꯒꯦ꯫ ꯊꯧꯕ, ꯄ꯭ꯂꯤꯖ ꯕꯕꯥ꯫ ꯔꯥꯖꯦꯟ ꯊꯣꯛꯁꯦ ꯍꯥꯏꯕꯒꯨꯝ ꯏꯪꯒꯤꯠ ꯇꯧꯔꯛꯂꯤ꯫ ꯇꯣꯃꯥꯜ ꯍꯣꯏ ꯊꯣꯛꯈ꯭ꯔꯕꯗ ꯅꯥꯎꯅ ꯇꯧꯖꯔꯝꯕ ꯈꯟꯈꯤꯕ ꯀꯌꯥ, ꯆꯦꯔꯣꯜꯗꯨꯒꯤ ꯃꯔꯣꯜ, ꯂꯝꯕꯤꯗ ꯂꯩꯁꯥꯕꯨ ꯎꯖꯈꯤꯕ, ꯂꯨꯍꯣꯡꯕꯗ ꯊꯣꯛꯈꯤꯕ, ꯃꯥꯅ ꯃꯤꯔꯥꯏꯈꯤꯕ ꯀꯌꯥ ꯅꯤꯡꯁꯤꯡꯂꯛ, ꯈꯥꯡꯕ ꯉꯝꯗ ꯑꯀꯥꯏꯕ ꯃꯤꯡꯁꯦꯜꯗꯨꯗ ꯃꯈꯨꯠꯇꯨ ꯍꯟꯖꯤꯟ ꯍꯟꯖꯤꯟ ꯊꯤꯟꯖꯤꯜꯂꯤ꯫ ꯑꯗꯨꯕꯨ ꯃꯈꯨꯠꯇꯨ ꯀꯥꯏꯔꯤꯕ ꯑꯗꯨꯒꯤ ꯆꯩꯅꯥ ꯀꯔꯤꯁꯨ ꯐꯥꯎꯔꯝꯗꯦ꯫ ꯊꯧꯕ ꯄꯨꯛ ꯍꯧꯒꯠꯇꯨꯅ ꯒꯥꯔꯤ ꯊꯧꯈꯤ꯫ ꯔꯥꯖꯦꯟꯅ, "ꯀꯗꯥꯏꯗꯅꯣ ꯃꯥꯅ ꯊꯧꯗꯣꯛꯈ꯭ꯔꯤꯕꯁꯤꯅ? ꯏꯃꯧꯗꯣ ꯂꯧꯕ ꯆꯠꯄ ꯁꯣꯏꯗꯅ ꯑꯣꯏꯔꯝꯒꯅꯤ꯫ ꯃꯗꯨꯕꯨ ꯑꯣꯏꯔꯗꯤ ꯐꯈ꯭ꯔꯅꯤꯗ꯫" ꯊꯧꯕ ꯒꯥꯔꯤ ꯊꯧꯅ ꯊꯧꯅ ꯃꯄꯤ ꯁꯤꯟꯊꯕ ꯂꯦꯞꯇꯦ꯫ ꯃꯥꯅ ꯇꯧꯈꯤꯕ ꯀꯌꯥ ꯅꯤꯡꯁꯤꯡꯂꯛꯏ, ꯋꯥꯕꯅꯗꯤ ꯍꯦꯟꯒꯠꯂꯤ꯫ "ꯑꯩꯕꯨ ꯂꯩꯁꯥꯗ ꯀꯔꯤꯅꯣ ꯍꯥꯏꯒꯗꯕ? ꯄꯨꯝꯅꯃꯛ ꯑꯣꯏꯗꯨꯅꯁꯨ ꯃꯐꯝꯗ ꯈꯨꯗꯤꯡꯃꯛ ꯍꯥꯏꯖꯒꯅꯤ꯫ ꯃꯈꯥ ꯇꯥꯅ ꯑꯃꯨꯛ ꯍꯟꯅ ꯃꯥꯕꯨ ꯋꯥꯍꯜꯂꯔꯣꯏꯌꯦ꯫" ꯃꯥꯅ ꯂꯨꯍꯣꯡꯈꯤꯕ ꯌꯨꯝꯗꯨ ꯅꯤꯡꯁꯤꯡꯂꯛꯏ꯫ ꯂꯩꯁꯥ ꯍꯣꯏꯒꯤ ꯊꯣꯡꯒꯥꯜ ꯇꯝꯅ ꯒꯥꯔꯤ ꯊꯧꯔꯛꯇꯨꯅ ꯈꯥꯝꯃꯤ꯫ ꯌꯨꯝ ꯇꯝꯅ ꯆꯪꯁꯤꯜꯂꯛꯇꯨꯅ ꯈꯣꯟꯖꯦꯜ ꯀꯜꯂꯞ, "ꯂꯩꯁꯥ!"